Halo mayam, mayam sih ꯑꯩꯈꯣꯏꯒꯤ ꯏꯃꯥ ꯉꯁꯥꯏ ꯑꯌꯨꯛꯇꯒꯤ ꯑꯩꯈꯣꯏꯒꯤ ꯃꯄꯥꯒꯤ ꯍꯤꯡꯒꯣꯜꯗ ꯍꯥꯏꯇꯥꯔꯦ ꯆꯤꯡꯌꯥꯗ ꯍꯤꯡꯒꯣꯜ ꯑꯃ ꯂꯩ ꯑꯗꯨꯒꯤ ꯃꯅꯥꯛꯇ ꯇꯨꯔꯦꯜ ꯊꯧꯕꯥꯜ ꯇꯨꯔꯦꯜꯁꯤꯗ ꯏꯟ ꯁꯣꯟꯕ ꯆꯠꯈꯤꯕꯅꯦꯕ ꯑꯗ ꯉꯥ ꯐꯥꯗꯦ ꯁꯨꯝ ꯌꯦꯡꯕ ꯑꯣꯏꯅ ꯏꯁꯤꯡꯁꯤꯁꯨ ꯄꯤꯔꯨꯕ ꯑꯣꯏꯅ ꯆꯠꯂꯨꯒꯦ ꯇꯧꯕꯅꯦ ꯑꯗꯣ ꯉꯥ ꯐꯥꯗꯦ ꯃꯌꯥꯝ ꯌꯦꯡꯃꯤꯟꯅꯁꯤ ꯏꯃꯥꯒꯤ ꯏꯟ ꯁꯣꯟꯐꯝꯗꯨꯁꯨ ꯌꯦꯡꯁꯤ ꯑꯗꯨꯒ ꯊꯧꯕꯥꯜ ꯇꯨꯔꯦꯜꯒꯤ ꯏꯁꯤꯡ ꯏꯃꯥꯒꯤ ꯀꯟꯗꯤꯁꯟ ꯑꯗꯨꯁꯨ ꯃꯌꯥꯝꯁꯨ ꯎꯠꯆꯔꯛꯀꯦ ꯑꯗꯨ ꯆꯠꯁꯤ ꯌꯦꯡꯉꯁꯤ ꯑꯩꯈꯣꯏꯒꯤ ꯍꯣꯝ ꯒꯥꯔꯗꯅꯦ ꯃꯥꯅ ꯃꯃꯤꯡꯅ ꯑꯩꯈꯣꯏ ꯏꯅꯥꯎꯄꯥꯅ ꯁꯣꯔꯤꯅ ꯊꯣꯟꯖꯜꯂꯤ ꯁꯣꯝꯂꯥ ꯇꯧꯔꯦ ꯁꯣꯝꯗ ꯑꯁ ꯃꯥꯅ ꯈꯪ ꯆꯠꯈ꯭ꯔꯦ ꯇꯨ ꯁꯣꯝ ꯆꯠꯀꯗꯕꯅꯦ ꯁꯣꯝꯅ ꯃꯊꯪ ꯑꯩꯈꯣꯏꯒꯤ ꯂꯝꯕꯤ ꯈꯨꯟ ꯐꯥꯎꯒꯗꯧꯕꯗ ꯆꯠꯂꯣ ꯁꯤꯗ ꯑꯩꯈꯣꯏ ꯆꯤꯡꯌꯥꯔꯣꯝ ꯆꯠꯂꯒ ꯌꯦꯡꯁꯤ ꯃꯥꯅ ꯒꯥꯔꯗ ꯇꯥꯔꯦ ꯆꯠꯂꯣ ꯂꯝꯕꯤꯁꯤꯗꯤ ꯋꯥꯎ ꯇꯥꯔꯦ ꯁꯤꯗꯤ ꯁꯤ ꯑꯩꯈꯣꯏꯒꯤ ꯊꯧꯕꯥꯜ ꯇꯨꯔꯦꯜꯒꯤ ꯍꯧꯖꯤꯛꯀꯤ ꯑꯁꯤ ꯂꯩꯔꯤꯕ ꯐꯤꯕꯝꯗꯨꯅꯦ ꯁꯦ ꯏꯁꯤꯡ ꯏꯆꯥꯎꯁꯦ ꯀꯩꯁꯨ ꯈꯨꯗꯣꯡꯊꯤꯕ ꯊꯥꯛ ꯀꯩꯁꯨ ꯌꯧꯗ꯭ꯔꯤ ꯊꯧꯕꯥꯜ ꯇꯨꯔꯦꯜꯒꯤꯗꯤ ꯑꯗꯨꯒ ꯑꯩꯈꯣꯏ ꯏꯪꯈꯣꯜ ꯑꯥꯗꯅꯦ ꯂꯩꯔꯤꯁꯦ ꯑꯔꯥꯞꯄꯗ ꯆꯤꯡꯈꯣꯡꯗ ꯍꯥꯏꯇꯥꯔꯦꯅꯦ ꯑꯗ ꯑꯥꯗ ꯁꯤꯗ ꯗꯥꯝ ꯑꯃ ꯂꯩꯔꯤꯁꯦ ꯁꯤꯒꯤ ꯗꯥꯝꯁꯦ ꯀꯨꯏꯔꯕ ꯗꯥꯝꯅꯦ ꯑꯩꯈꯣꯏꯅ ꯑꯉꯥꯡ ꯑꯣꯏꯔꯤꯉꯩꯗ ꯑꯗꯨꯝ ꯂꯩꯔꯝꯃꯕ ꯗꯥꯝꯅꯦꯗ ꯍꯧꯖꯤꯛꯄꯨꯗꯤ ꯐꯦꯜ ꯑꯣꯏꯈ꯭ꯔꯦ ꯁꯤꯖꯤꯟꯅꯈꯤꯗ꯭ꯔꯦ ꯃꯥꯁꯦ ꯁꯤꯗ ꯏꯁꯤꯡ ꯆꯤꯡꯈꯠꯂꯒ ꯁꯤꯒꯤ ꯂꯩꯔꯤꯕ ꯆꯤꯡꯗꯣꯟꯁꯤꯗ ꯏꯁꯤꯡꯁꯦ ꯄꯨꯈꯠꯂꯒ ꯔꯤꯖꯥꯔꯚꯔ ꯆꯤꯡꯗꯣꯟꯗ ꯑꯣꯏꯔꯝꯕ ꯑꯗ ꯉꯝꯈꯤꯗꯗꯅ ꯏꯁꯤꯡꯁꯦ ꯆꯤꯡꯈꯠꯄ ꯐꯦꯜ ꯑꯣꯏꯈꯤꯗꯅ ꯇꯣꯛꯈ꯭ꯔꯦ ꯁꯤꯒꯤ ꯗꯥꯝꯁꯤꯒꯤ ꯍꯦꯛ ꯃꯈꯣꯡ ꯁ꯭ꯋꯥꯏꯁꯤꯗꯅꯦ ꯑꯩꯈꯣꯏ ꯃꯥꯅ ꯏꯟ ꯁꯣꯜꯂꯤꯁꯤꯅ ꯁ꯭ꯋꯥꯏ ꯀꯣꯔꯅꯔ ꯍꯥꯏꯇꯥꯔꯦ ꯑꯗꯣ ꯁꯤꯒꯤ ꯀꯣꯔꯅꯔꯁꯦ ꯁꯥꯏ ꯖꯒꯥꯁꯤꯗ ꯑꯩꯈꯣꯏ ꯃꯥꯅ ꯁꯣꯜꯂꯤꯁꯤꯅ ꯑꯗꯣ ꯌꯦꯡꯉꯁꯤ ꯆꯪꯁꯤꯜꯂꯒ ꯃꯊꯪ ꯎꯠꯆꯔꯛꯀꯦ ꯂꯦꯠꯁ ꯒꯣ ꯂꯥ ꯋꯥꯂꯤ ꯌꯧꯒꯗꯕ चल आंग था गो चलो चल मांग चल sida hꯧꯔꯤꯁꯦ ꯍꯩꯕꯣꯡ ꯄꯥꯝꯕꯤꯅꯦ ꯑꯆꯧꯕ ꯍꯩꯕꯣꯡꯁꯦ ꯐꯅꯌꯥꯝꯗꯤ ꯃꯨꯟꯅ ꯂꯣꯏ ꯀꯦꯜꯂꯝꯃꯦ ꯑꯌꯥꯝꯕꯅ ꯑꯁꯪꯕꯗꯤ ꯈꯔ ꯄꯥꯜꯂꯤ ꯃꯆꯥ ꯄꯥꯜꯂꯦ ꯑꯌꯥꯝꯕꯅꯗꯤ ꯀꯦꯟꯈ꯭ꯔꯦ ꯃꯨꯜꯂꯒ ꯇꯨꯔꯦꯟ ꯃꯄꯥꯟ ꯃꯥ ꯍꯧꯔꯤꯁꯦ ꯁꯤꯗ ꯂꯩꯍꯧꯔꯦ ꯑꯩꯈꯣꯏ ꯌꯨꯝ ꯑꯥꯗ ꯀꯥꯏꯗꯅ ꯑꯩꯈꯣꯏꯒꯤꯅ ꯇꯨꯔꯦꯟ ꯃꯄꯥꯟꯁꯤ ꯉꯁꯤ ꯇꯥꯡ 4 ꯖꯨꯂꯥꯏꯒꯤ ꯗꯦꯠ 4 ꯊꯧꯕꯥꯜꯒꯤ ꯇꯨꯔꯦꯜꯒꯤ ꯍꯥꯏꯇꯥꯔꯦ ꯊꯧꯕꯥꯜ ꯇꯨꯔꯦꯜꯁꯤ ꯍꯧꯖꯤꯛ ꯑꯣꯏꯔꯤꯕ ꯐꯤꯕꯝꯁꯤ ꯁꯤꯅꯦ ꯑꯗꯨ ꯀꯩꯁꯨ ꯈꯨꯗꯣꯡꯊꯤꯕ ꯊꯥꯛ ꯊꯧꯕꯥꯜ ꯇꯨꯔꯦꯜꯒꯤꯗꯤ ꯍꯧꯖꯤꯛꯀꯤ ꯑꯣꯏꯅ ꯂꯩꯇꯦ ꯗꯦꯠ 4 ꯖꯨꯂꯥꯏ ꯐꯥꯎꯕꯗ ꯂꯩꯔꯤꯁꯦ ꯁꯤ ꯀꯟꯗꯤꯁꯟꯁꯤꯗ ꯂꯩꯔꯦ ꯑꯗꯨ ꯁꯤꯗ ꯑꯩꯈꯣꯏꯒꯤ ꯅ꯭ꯌꯨ ꯋꯥꯇꯔ ꯁꯄ꯭ꯂꯥꯏꯅꯤ ꯁꯤꯗ ꯂꯩꯔꯤꯁꯤꯅ ꯑꯩꯈꯣꯏꯒꯤ ꯍꯧꯖꯤꯛ ꯏꯁꯤꯡꯁꯦ ꯀꯟꯅ ꯆꯤꯡꯈꯠꯂꯤ ꯍꯧꯖꯤꯛ ꯑꯩꯈꯣꯏ ꯋꯥꯇꯔ ꯁꯄ꯭ꯂꯥꯏ ꯀꯃꯤꯇꯤ ꯀꯥꯡꯕꯨꯅ ꯊꯕꯛꯁꯦ ꯐꯖꯅ ꯇꯧꯕꯤ ꯑꯩꯈꯣꯏ ꯁ꯭ꯋꯥꯏ ꯈꯨꯟꯁꯤꯒꯤ ꯑꯣꯏꯅꯗꯤ ꯍꯧꯖꯤꯛ ꯏꯟꯖꯤꯟꯁꯦ ꯃꯣꯏ ꯀꯟꯅ ꯏꯁꯤꯡ ꯆꯤꯡꯉꯦ ꯍꯥꯏꯇꯥꯔꯦ ꯁꯤꯁꯤꯗꯩ ꯆꯤꯡꯈꯠꯂꯒ ꯏꯁꯤꯡ ꯆꯥꯎꯔꯁꯨ ꯆꯤꯡꯈꯠꯂꯒ ꯏꯁꯤꯡꯁꯦ ꯁꯤ ꯃꯣꯏꯒꯤ ꯄꯝ ꯍꯥꯎꯁꯁꯤꯗ ꯂꯩꯔꯦ ꯁꯤꯗꯩ ꯆꯤꯡꯈꯠꯂꯛꯄ ꯏꯁꯤꯡꯅꯦ ꯁꯤꯗ ꯄꯝ ꯍꯥꯎꯁꯁꯤꯗ ꯂꯩꯔꯦ ꯃꯊꯪ ꯄꯨꯈꯠꯂꯤꯁꯦ ꯎꯠꯆꯔꯛꯀꯦ ꯑꯁ ꯅꯥꯜꯂꯤꯍꯦ ꯁꯥꯏꯁꯦ ꯃꯥꯏ ꯂꯝꯕꯤꯁꯦ ꯃꯥꯛꯁꯦ ꯂꯩꯔꯦ ꯃꯥꯛꯁ ꯃꯤ ꯁꯦꯟꯅꯔꯤ
ꯆꯤꯡꯈꯠꯂꯛꯅ ꯑꯗꯨꯒ ꯁꯤ ꯃꯌꯥꯏꯋꯥꯏꯗ ꯂꯩꯕ ꯔꯤꯖꯥꯔꯚꯔ ꯁꯤ ꯄꯥꯏꯞꯁꯤ ꯄꯨꯈ꯭ꯔꯅꯤ ꯁꯥꯡꯅ ꯃꯊꯪ ꯃꯊꯪ ꯑꯥꯕꯨ ꯑꯗꯨꯒ ꯁꯤꯗꯒꯤ ꯍꯦꯛ ꯇꯥꯏꯅꯔꯤꯕ ꯁꯤ ꯄꯝ ꯍꯥꯎꯁꯁꯤꯗ ꯂꯩꯔꯦ. ꯁꯤ ꯂꯩꯔꯤꯕ ꯋꯥꯈꯣꯡꯁꯤꯗꯩ ꯍꯧꯔ ꯑꯩꯈꯣꯏꯒꯤ ꯏꯪꯈꯣꯜꯁꯤꯗꯩ ꯍꯧꯔꯦ. ꯁꯤꯗꯩ ꯍꯧꯔꯦ ꯁꯤ ꯇꯥꯏꯅꯕꯁꯦ. ꯂꯥ ꯁꯣꯔꯤ ꯂꯥ. ꯁꯤꯗꯩ ꯑꯁꯤꯅ ꯑꯩꯈꯣꯏ ꯗꯝ ꯁ꯭ꯋꯥꯏꯒꯤ ꯌꯥꯏꯉꯪꯅꯤ. ꯌꯥꯏꯉꯪ ꯐꯖꯅ ꯊꯥꯔꯦ ꯌꯥꯏꯉꯪꯁꯦ. ꯌꯥꯏꯉꯪꯂꯥ ꯄꯥꯛꯅꯝ ꯇꯧꯕꯒꯤꯗꯤ ꯐꯖꯕ ꯌꯥꯏꯉꯪꯂꯥ ꯐꯖꯕ ꯌꯥꯏꯉꯪꯂꯥ ꯌꯥꯝ ꯂꯩꯔꯦ. ꯁꯤꯗ ꯄꯥꯛꯅꯝ ꯇꯧꯕꯒꯤ ꯉꯥꯅꯝ ꯅꯝꯕꯒꯤ ꯌꯥꯏꯉꯪꯂꯥ ꯐꯖꯕ ꯂꯩꯔꯦ. ꯐꯖꯅ ꯌꯥꯏꯉꯪꯂꯥꯗꯤ ꯌꯥꯝ ꯁꯣꯝꯗꯁꯨ ꯌꯥꯝ ꯂꯩꯔꯦ. ꯁꯤꯅ ꯑꯩꯈꯣꯏꯒꯤ ꯃꯔꯛꯁꯤꯅ ꯑꯩꯈꯣꯏ ꯌꯨꯝ ꯊꯪꯅꯕ ꯏꯆꯦ ꯑꯃꯒꯤ ꯃꯥꯒꯤ ꯏꯪꯈꯣꯜ ꯁꯤ ꯑꯁꯥꯡꯕꯁꯤꯅ ꯁꯤꯗꯒꯤ ꯌꯥꯏꯉꯪꯂꯥ ꯁꯤꯗꯩ ꯍꯧꯔꯒ ꯑꯥꯕꯣꯛꯁꯤꯅ ꯑꯁꯥꯡꯕ ꯑꯃꯁꯤꯅ ꯁꯤꯅ ꯑꯩꯈꯣই ꯏꯪꯈꯣꯜ ꯍꯧꯔꯦ. ꯁꯤꯗꯒꯤ ꯁꯣꯡꯖꯜꯂꯝꯃꯦ ꯌꯥꯝꯅ ꯅꯣꯡ ꯇꯛ ꯃꯔꯥꯡ ꯀꯥꯏꯅ ꯆꯨꯕꯁꯤꯗ ꯆꯨꯖꯥꯛꯁꯦ ꯑꯃꯈꯛꯇ ꯄꯥꯜꯂꯦ. ꯆꯨꯖꯥꯛ ꯃꯌꯥꯝꯁꯨ ꯂꯣꯏꯔꯦ. ꯁꯤꯗꯒꯤ ꯑꯃꯨꯛ ꯍꯧꯔꯦ ꯏꯪꯈꯣꯜ ꯑꯆꯧꯕꯁꯤꯅ. ꯇꯨꯔꯦꯟꯁꯤ ꯂꯩꯔꯦ. ꯂꯥ ꯄꯣꯠꯆꯩꯁꯦ ꯑꯌꯥꯝꯕꯅ ꯅꯣꯡ ꯃꯦꯠꯄꯒꯤꯁꯦ ꯃꯨꯛꯊ꯭ꯔꯨꯕꯤ ꯃꯅꯥ ꯃꯣꯔꯣꯛ ꯑꯃꯨꯕꯤ ꯄꯥꯜꯂꯛꯇꯣꯔꯦ. ꯁꯤꯒꯤ ꯃꯣꯔꯣꯛ ꯑꯃꯨꯕꯁꯤꯅ ꯍꯦꯛ ꯁꯥꯕꯁꯤꯗꯤ ꯏꯃꯥꯏ ꯄꯥꯜꯂꯒ ꯈꯨꯠꯁꯥ ꯑꯃꯅꯤ. ꯁꯤ ꯃꯣꯔꯣꯛꯁꯦ ꯁꯤ ꯃꯣꯔꯣꯛ ꯑꯃꯨꯕ ꯄꯥꯜꯂꯣꯔꯦ. ꯄꯥꯜꯂꯦ ꯁꯤ ꯃꯣꯔꯣꯛꯇꯣ ꯈꯣꯡꯗ꯭ꯔꯥꯡ ꯉꯥꯡꯕꯤ ꯑꯥꯗ ꯂꯩꯔꯦ. ꯏꯃꯥ ꯀꯌꯥꯒꯦ 이마도 소알레시나 호이 나오니 빠나시라 호이 나크레 이제 kumdara yengnazi. 오케이 laktre ai lakpadagi telesila chenjari khong masam se cheli khong je china singkhong dagi haitar mathang chelakpa singkhong dagi khong ne nandu ne da tasani sa asing di singkhong den mathang chelakpa si khong ja si phautoga chenjaraga turen du tagiba wa taure si di ima 시 짜오래 사라파니 해. 짜오래 시대. 다나 짜오만해. 시 짜오래 시러우지래 이마. 응. 짜오래 시러우지죠. 파잖아. 러원이 바람에. 파잖아. 짜오래 시러우지도. 저번이 사람 시마사 먹고 마더니 시대. 그냥 가자 양라두가 빵남남배야. 여기 짜오래 와. 저희가 다슬리네. 저희가 진짜 다슬리. 다슬리 봐. 엔거더다. Anh shola try to. Kalau tak tahu. Ini nama kena nya macam mana? Nah, coba gak buka. Nah, salah. Ini aja mah. Oke. Ini kalau aku ini. 가지는 nhau. Nggak ada boba.
Nè. Thôi. Jadi ngasangke urudre thawal turel gi singi maije mayeng khara handale put ama ani chang oidra arang han chaw butige ta matai tai mapan panda wow gele je ko ising mayeng handagi bagi ne sida wow gele fan to wang gi turel wang ge samda handaraga time tai da wow gele je aji sing oige saurammaga mayeng handagi bagi ne ba Sudah kata orang thawal turel goina dia dah. Aku sing sauje. Anu wana dah. Aku thawal turel mapan dah lairu ni aku dangang wing tagi. Sing sau ga wa buje aku jadi mai una lak la bani atu ni sing sau ma thok pada kayam wai hai aku jadi ngang wing. Ena wa budi sau ngai manung lagi buje mas ke heli wa ba. Sing mai handaraga. Aku sing jena amot pai di lainang. Had maya masih ya mod akai siang kong singin tau dan hena wai aduna sing chaw je yamna waba makalam man sida hetar no ko angang wai de sing chaw mai una wadam lak tan le rabne to ko ele sing chaw de thawal tu ren je wai le bo ko de ko gi apau dam de le ba tam ma chaw sine sing je thatbi ba nei next to mo ko ge kaithel man bi de le ba nong po kaithel man bi de le ba ko ge dam gi nong thatbi ba tar dam ani sina thachan gi ba ge ko ge sing chaw de ka safety wo de ne thawal tu en khomban de le ba ko ge okay akoi hojik sa in son bolo chale car ge na no pa ma jo no pa da chan pa ma jo lo bola ya me sam jo no pa ju pana pamina ra ge ngasai nga du ding sai ko ge ngang ge no pa ma na po kra adu se nga adum ko ju car ge na tak de sai sim char ge na ko chala ge na to ra ko na ju in jai kat kra ji nga je ka ko ge padre de lak try tare nga kang so le yeng lak tre car ge nga du sar ke du ga sekon be de se ho ji karam dai gi de nga si jing khak pha re tu sikari sika ji kari nga sep aso wa ma pha re nga sep boro bi ma si blog se khoi sai da nga si gi de lo shin jar ga thang da noi noi ba lo te mu pur ma ngi mo lak sar ga nga si gi de khoi ma lo bu lak pani na ta si da ai gi blog se shin jar ga okay bye bye yai pare